ꯍꯧꯖꯤꯛ ꯑꯩꯈꯣꯏ ꯃꯅꯤꯄꯨꯔꯗ ꯍꯧꯖꯤꯛ ꯆꯠꯊꯔꯤꯕ PRꯁꯤꯗ ꯃꯁꯤꯒꯤ ꯗ꯭ꯔꯃꯥꯁꯤ, ꯂꯤꯂꯥꯁꯤ, ꯑꯩꯈꯣꯏ ꯂꯥꯟꯁꯤ ꯆꯍꯤ 2 ꯐꯅꯤꯡꯁꯤꯠ ꯊꯥ 21, 22 ꯆꯨꯞꯅ ꯁꯨꯃꯥꯏꯅ ꯂꯥꯟ ꯑꯁꯤꯗ ꯁꯥꯡꯂꯕ ꯃꯇꯝꯅꯤ ꯃꯁꯤ꯫ ꯆꯍꯤ 2 ꯐꯅꯤꯡꯁꯤꯠ ꯍꯧꯔꯛꯄꯗꯒꯤ ꯍꯧꯅ ꯁꯦꯟꯇ꯭ꯔꯦꯜ ꯒꯣꯔꯃꯦꯟꯅ ꯚꯥꯔꯠꯀꯤ ꯑꯗꯨꯒꯨꯝꯕ ꯂꯤꯗꯔꯁꯤꯡ, BJPꯒꯤ ꯂꯤꯗꯔꯁꯤꯡ, ꯅꯔꯦꯟꯗ꯭ꯔ ꯃꯣꯗꯤ, ꯑꯃꯤꯠ ꯁꯥꯍ, ꯃꯣꯏꯅ, ꯅꯔꯦꯟꯗ꯭ꯔ ꯃꯣꯗꯤꯅ ꯋꯥ ꯃꯆꯦꯠ ꯑꯃ ꯍꯥꯏꯇꯕ ꯃꯅꯤꯄꯨꯔꯒꯤ ꯂꯥꯟꯁꯤꯒꯤ ꯃꯇꯥꯡꯗ꯫ ꯃꯔꯝ ꯑꯗꯨꯅ ꯑꯁꯨꯝ ꯂꯩꯔꯛꯄ ꯃꯁꯤ ꯀꯔꯤꯅꯣ ꯍꯥꯏ ꯀꯥꯟꯗ ꯃꯣꯏꯅ ꯁꯥꯟꯅꯕ ꯂꯤꯂꯥꯅꯦꯕ꯫ ꯑꯩꯈꯣꯏ ꯑꯃꯔꯣꯝꯗ ꯄ꯭ꯔꯖꯥ ꯃꯤꯌꯥꯝꯅ ꯚꯥꯞ ꯇꯥꯒꯗꯕꯁꯤ ꯀꯩꯅꯣ ꯍꯥꯏ ꯀꯥꯟꯗ, ꯃꯩꯇꯩ ꯐꯨꯔꯨꯞꯁꯤ ꯃꯨꯊꯠꯄ ꯍꯥꯏꯕꯁꯦ ꯚꯥꯔꯠ ꯁꯔꯀꯥꯔꯒꯤ ꯑꯄꯥꯝꯕꯅꯦꯕ꯫ ꯃꯔꯝ ꯑꯗꯨꯅ ꯖꯥꯇꯤ ꯑꯃꯒ ꯀꯥꯡꯂꯨꯞ ꯑꯃꯒ ꯑꯃꯒ ꯍꯥꯠꯅꯍꯟꯕ, ꯈꯠꯅꯍꯟꯕ ꯑꯩꯈꯣꯏ ꯎꯔꯦ꯫ 2001ꯗ ꯁꯤꯖꯐꯥꯌꯔ ꯂꯥꯛꯄ ꯃꯇꯝꯗ ꯅꯥꯒꯥ ꯖꯥꯇꯤꯒ ꯆꯌꯦꯠꯅꯕ ꯑꯗꯨꯒꯨꯝꯕ ꯁꯤꯖꯐꯥꯌꯔ ꯂꯥꯛꯄ ꯃꯇꯝꯗ ꯅꯥꯒꯥ ꯖꯥꯇꯤꯕꯨ ꯃꯩꯇꯩ ꯐꯨꯔꯨꯞꯅ ꯌꯥꯝꯅ, ꯀꯔꯤ ꯍꯥꯏꯅꯤ, ꯃꯗꯨꯗ ꯑꯩꯈꯣꯏ 2000 ꯁꯤꯖꯐꯥꯌꯔꯒꯤ ꯃꯇꯥꯡꯗ NSCN-IMꯒꯤ ꯑꯗꯨꯒꯨꯝꯕ ꯃꯣꯏꯒꯤ ꯗꯤꯃꯥꯟꯒꯤ ꯃꯥꯌꯣꯛꯇ ꯑꯩꯈꯣꯏ ꯑꯗꯨꯒꯨꯝꯕ CSO, ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅ ꯂꯤꯗ ꯇꯧꯔꯒ ꯃꯅꯤꯄꯨꯔꯗ ꯂꯩꯔꯤꯕ ꯄ꯭ꯔꯖꯥ ꯃꯤꯌꯥꯝꯁꯤꯕꯨ ꯏꯊꯛ ꯏꯔꯥꯡꯗ ꯉꯁꯥꯏꯒꯤ, ꯍꯥꯏꯗꯤ, ꯏꯁꯨꯁꯤꯗ ꯑꯗꯨꯒꯨꯝꯕ ꯖꯥꯇꯤ ꯐꯨꯔꯨꯞ ꯑꯁꯤ ꯌꯥꯝꯅ ꯑꯗꯨꯒꯨꯝꯕ ꯂꯥꯞꯅ ꯂꯥꯞꯅ ꯈꯠꯅꯔꯝꯕ, ꯂꯥꯞꯅ ꯋꯥꯈꯜꯁꯦ ꯁꯦꯔꯥꯟꯅꯅ ꯂꯩꯔꯝꯕ ꯃꯇꯝ ꯑꯗꯨꯗꯅ ꯑꯩꯈꯣꯏ ꯀꯪꯒ꯭ꯔꯦꯁ ꯃꯇꯝꯒꯤ ꯃꯟꯃꯣꯍꯟꯅ ꯄ꯭ꯔꯥꯏꯝ ꯃꯤꯅꯤꯁꯇꯔ ꯑꯣꯏꯕ, ꯃꯅꯤꯄꯨꯔꯗ ꯏꯕꯣꯕꯤꯅ ꯆꯤꯐ ꯃꯤꯅꯤꯁꯇꯔ ꯑꯣꯏꯕ ꯃꯇꯝꯗ ꯑꯩꯈꯣꯏ ꯀꯨꯀꯤ ꯐꯨꯔꯨꯞꯇ ꯍꯥꯏꯇꯥꯔꯦ, ꯊꯥꯡꯁꯣ ꯄꯥꯏꯇꯦꯅ ꯑꯩꯈꯣꯏꯒꯤ MPꯗ ꯑꯩꯈꯣꯏ ꯆꯍꯤ 15ꯁꯤ, ꯇꯥꯝ ꯑꯍꯨꯝ, ꯆꯍꯤ 5, 5, 5, 3, 15, ꯆꯍꯤ 15ꯁꯤ MP ꯑꯣꯏꯗꯨꯅ ꯂꯥꯛꯈ꯭ꯔꯕꯅꯤ꯫ ꯃꯇꯝ ꯑꯗꯨꯗ ꯑꯩꯈꯣꯏꯒꯤ ꯑꯗꯨꯒꯨꯝꯕ ꯄ꯭ꯔꯣꯄꯔꯇꯤ, ꯂꯟ ꯊꯨꯝ ꯄꯨꯝꯅꯃꯛ ꯑꯩꯈꯣꯏ ꯁꯤꯟꯅꯗꯨꯅ ꯂꯥꯛꯈ꯭ꯔꯕꯅꯤ꯫ ꯀꯨꯀꯤ ꯐꯨꯔꯨꯞꯇ꯫ ꯃꯇꯝꯗꯨꯗ ꯀꯨꯀꯤꯁꯤ ꯑꯩꯈꯣꯏꯒꯤ ꯏꯆꯤꯟ ꯏꯅꯥꯎ ꯑꯣꯏꯅ ꯂꯩꯌꯦꯕ꯫ ꯑꯗꯨꯒ ꯅꯥꯒꯥꯁꯤ ꯑꯩꯈꯣꯏ ꯌꯦꯛꯅꯕ ꯑꯣꯏꯅ ꯎꯍꯜꯂꯦꯕ꯫ ꯑꯗꯨ ꯍꯧꯖꯤꯛꯅ ꯑꯃꯨꯛ ꯀꯃꯥꯏꯅ ꯇꯧꯕꯅꯣ, CSO ꯃꯌꯥꯝꯁꯤꯅ ꯇꯧꯔꯒ ꯀꯔꯝ ꯍꯥꯏꯅ ꯍꯧꯍꯜꯂꯤꯕꯅꯣ ꯍꯥꯏꯕꯗꯣ, ꯑꯁꯤꯗ ꯈꯣꯏꯖꯥꯛ ꯊꯥꯛꯄ ꯚꯥꯔꯠ ꯁꯔꯀꯥꯔꯅ꯫ ꯃꯔꯝ ꯑꯗꯨꯅ ꯁꯨꯃꯥꯏꯅ ꯍꯧꯖꯤꯛ ꯍꯧꯔꯤꯕ ꯂꯥꯟꯁꯤꯗ ꯀꯨꯀꯤꯒ ꯃꯩꯇꯩꯒꯤ ꯐꯨꯔꯨꯞꯁꯤꯗ ꯎꯈꯠꯅꯍꯜꯂꯦ ꯍꯥꯏꯔꯒ, ꯃꯁꯤꯗ ꯐꯨꯔꯨꯞꯁꯦ ꯍꯥꯠꯇꯣꯛꯅꯍꯟꯗꯅ, ꯌꯨꯝ ꯃꯩ ꯊꯥꯅꯍꯟꯗꯅ, ꯑꯗꯒꯤ ꯂꯥꯟꯖꯦꯟꯅꯗꯅ, ꯔꯤꯂꯤꯐ ꯀꯦꯝꯗ ꯑꯋꯥ ꯑꯅꯥ ꯀꯌꯥ ꯂꯩꯗꯅ, ꯃꯁꯤꯗ ꯚꯥꯔꯠ ꯁꯔꯀꯥꯔꯅ ꯃꯁꯤꯗ ꯖꯥꯇꯤ ꯐꯨꯔꯨꯞ ꯑꯃꯒ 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 ꯇꯧꯅꯕ ꯂꯥꯡꯕ꯫ ꯃꯔꯝ ꯑꯗꯨꯅ ꯍꯧꯖꯤꯛ ꯑꯩꯈꯣꯏ ꯎꯔꯦ, ꯑꯩꯈꯣꯏꯒꯤ ꯈꯨꯟ ꯉꯥꯛꯄ ꯅꯍꯥꯁꯤꯡ ꯃꯌꯥꯝ ꯈꯨꯠꯂꯥꯏ ꯄꯥꯏꯍꯟꯗꯅ, ꯑꯗꯨꯗꯒꯤ ꯁꯨꯃꯥꯏꯅ ꯑꯥꯏꯟꯅ ꯌꯥꯗꯕ ꯊꯕꯛ ꯃꯌꯥꯝꯁꯤ ꯇꯨꯡꯗ ꯀꯔꯤ ꯑꯣꯏꯔꯛꯀꯅꯤ ꯍꯥꯏꯕꯁꯤ, ꯃꯁꯤꯗ ꯂꯩꯄꯥꯛꯁꯤꯒꯤ ꯃꯄꯤ ꯃꯄꯥ ꯑꯣꯏꯔꯤꯕ ꯁꯔꯀꯥꯔ ꯑꯁꯤꯒꯤ ꯃꯄꯤ ꯃꯄꯥꯁꯤꯡꯅ ꯑꯁꯤ ꯌꯦꯡꯗꯨꯅ ꯑꯗꯨꯝ ꯂꯩꯕ꯫ ꯑꯗꯨꯒꯨꯝꯕ ꯅꯍꯥꯁꯤꯡꯁꯤꯕꯨ ꯂꯥꯟꯅ ꯁꯨꯃꯥꯏꯅ ꯂꯝꯖꯤꯡꯕ, ꯑꯗꯒꯤ ꯂꯩꯔꯤꯕ ꯁꯤꯐꯥꯏ ꯄꯨꯂꯤꯁꯁꯤꯡꯅ ꯂꯧꯒꯗꯕ ꯗꯥꯏꯇꯗꯨ ꯂꯧꯗꯕ, ꯁꯨꯃꯥꯏꯅ ꯂꯥꯟ ꯊꯣꯔꯛꯄ ꯃꯇꯝꯗ, ꯏꯔꯥꯡꯁꯤ ꯂꯥꯛꯄ ꯃꯇꯝꯗ, ꯏꯔꯥꯡꯁꯤ ꯂꯥꯛꯁꯟꯅꯅꯕꯒꯤꯗꯃꯛꯇ ꯁꯦꯀ꯭ꯌꯨꯔꯤꯇꯤ ꯐꯣꯔꯁꯁꯤꯡꯅ, ꯑꯩꯈꯣꯏꯒꯤ ꯁ꯭ꯇꯦꯠ ꯐꯣꯔꯁꯁꯤꯡꯅ, ꯑꯗꯒꯤ ꯁꯦꯟꯇ꯭ꯔꯦꯜ ꯐꯣꯔꯁꯁꯤꯡꯅ ꯂꯧꯗꯕ ꯗꯥꯏꯇꯗꯨ ꯂꯧꯗꯕꯗꯒꯤ ꯅꯍꯥ ꯃꯌꯥꯝꯁꯤꯅ ꯏꯔꯩꯄꯥꯛ ꯏꯔꯝꯗꯝ ꯀꯟꯗꯕ ꯌꯥꯗꯦ ꯍꯥꯏꯗꯅ ꯈꯨꯟ ꯉꯥꯛꯄ ꯃꯌꯥꯝꯅ ꯑꯗꯨꯒꯨꯝꯕ ꯁꯦꯟꯇ꯭ꯔꯦꯜ ꯐꯣꯔꯁꯁꯤꯡꯗꯒꯤ ꯅꯣꯡꯃꯩ ꯂꯥꯛꯇꯅ ꯑꯗꯨꯃꯥꯏꯅ ꯅꯣꯡꯃꯩ ꯄꯥꯏꯈꯠꯂꯛꯄ, ꯑꯗꯨꯒꯨꯝꯕ ꯑꯥꯏꯟꯅ ꯌꯥꯗꯕ ꯊꯕꯛ ꯃꯌꯥꯝ ꯇꯧꯔꯨꯕ꯫ ꯍꯧꯖꯤꯛꯇꯤ ꯀꯔꯤ ꯑꯣꯏꯔꯦ? ꯍꯧꯖꯤꯛꯇꯤ ꯈꯨꯟ ꯉꯥꯛꯄ ꯃꯌꯥꯝ ꯄꯨꯝꯆꯥꯏ ꯆꯥꯏꯔꯦ꯫ ꯅꯍꯥ ꯑꯉꯥꯡꯁꯤꯡꯁꯤ, ꯌꯨꯠ ꯃꯌꯥꯝꯁꯤ ꯇꯧꯐꯝ ꯈꯪꯗ꯭ꯔꯦ꯫ ꯑꯃꯗꯤ ꯉꯥꯏꯍꯥꯛ ꯉꯥꯏꯍꯥꯛꯀꯤ ꯋꯥ ꯉꯥꯡꯕ ꯅꯍꯥꯁꯤꯡꯁꯤꯁꯨ ꯁꯨꯃꯥꯏꯅ ꯂꯩꯔꯤꯕ ꯁꯥꯡꯈ꯭ꯔꯕ ꯃꯇꯝꯁꯤꯗ ꯑꯗꯨꯒꯨꯝꯕ ꯚꯥꯔꯠꯀꯤ ꯂꯤꯗꯔꯁꯤꯡꯁꯤꯅ, ꯑꯩꯈꯣꯏꯒꯤ ꯅꯔꯦꯟꯗ꯭ꯔ ꯃꯣꯗꯤ ꯈꯣꯏ, ꯑꯃꯤꯠ ꯁꯥꯍ ꯈꯣꯏꯅ ꯑꯩꯈꯣꯏꯒꯤ ꯁꯤꯗ ꯁꯥꯟꯅꯔꯤꯕ ꯔꯣꯜꯁꯤ ꯑꯩꯈꯣꯏ ꯃꯁꯤꯗ ꯑꯔꯣꯟꯕ ꯄꯣꯂꯤꯁꯤ ꯑꯃ, ꯃꯩꯇꯩ ꯐꯨꯔꯨꯞꯁꯤ ꯃꯨꯠꯊꯠꯅꯕ ꯑꯔꯣꯟꯕ ꯄꯣꯂꯤꯁꯤ ꯑꯃ ꯚꯥꯔꯠ ꯁꯔꯀꯥꯔꯒꯤ ꯂꯩ ꯍꯥꯏꯕꯁꯤ ꯑꯩꯈꯣꯏ ꯍꯣꯇ꯭ꯔꯣꯡ ꯍꯣꯟꯅ ꯎꯔꯦ꯫ ꯃꯁꯤꯗ ꯀꯔꯤꯅꯣ ꯍꯥꯏꯀꯥꯟꯗ ꯃꯣꯏꯅ ꯁꯥꯟꯅꯔꯤꯕ ꯇꯦꯛꯅꯤꯛꯁꯦ ꯑꯁꯨꯛ ꯁꯥꯡꯈ꯭ꯔꯕ ꯃꯇꯝꯁꯤ ꯆꯤꯐ ꯃꯤꯅꯤꯁꯇꯔ ꯐꯝ ꯊꯥꯗꯣꯛꯄꯁꯨ ꯌꯥꯗꯕ, ꯊꯥꯗꯣꯛꯍꯟꯗꯕ꯫ ꯑꯗꯨꯒ ꯑꯁꯨꯃꯥꯏꯅ ꯇꯧꯔꯒ ꯊꯥ 6 6ꯀꯤ ꯚꯥꯔꯠꯀꯤ ꯀꯟꯁꯇꯤꯇ꯭ꯌꯨꯁꯟꯅ ꯊꯥ 6 6ꯀꯤ ꯁ꯭ꯇꯦꯠꯇ ꯁ꯭ꯇꯦꯠꯀꯤ ꯑꯦꯁꯦꯝꯕ꯭ꯂꯤ ꯃꯤꯐꯝ ꯐꯝꯗꯕ ꯌꯥꯗꯕ꯫ ꯑꯗꯨ ꯐꯝꯅꯉꯥꯏ ꯇꯧꯕ ꯃꯇꯝꯗꯁꯨ ꯁ꯭ꯇꯦꯠ ꯑꯦꯁꯦꯝꯕ꯭ꯂꯤ ꯐꯝꯒꯗꯕ ꯅꯣꯡꯃꯇꯪ ꯋꯥꯠꯂꯀꯥꯟꯗ, ꯅꯣꯡꯃꯇꯅ ꯈꯛꯇꯅ ꯉꯥꯏꯔꯕ ꯃꯇꯝꯁꯤꯗ, ꯐꯦꯕ꯭ꯔꯨꯋꯥꯔꯤꯒꯤ ꯇꯥꯡ 10ꯗ ꯑꯦꯁꯦꯝꯕ꯭ꯂꯤ ꯃꯤꯐꯝ ꯐꯝꯒꯗꯕ, ꯑꯗꯨ ꯇꯥꯡ 9ꯗ ꯑꯗꯨꯒꯨꯝꯕ ꯑꯔꯣꯜ ꯑꯊꯨꯞꯇ ꯁꯦꯟꯇꯔꯗ ꯑꯃꯤꯠ ꯁꯥꯍꯅ ꯑꯗꯒꯤ ꯅꯔꯦꯟꯗ꯭ꯔ ꯃꯣꯗꯤꯅ ꯁꯦꯟꯇꯔꯗ ꯉꯁꯥꯏꯒꯤ MLA ꯃꯤꯅꯤꯁꯇꯔꯁꯤꯡꯁꯦ ꯄꯪꯀꯧꯗ ꯀꯧꯔꯕ, ꯀꯧꯔꯦ ꯍꯥꯏꯔꯒ ꯃꯇꯝ ꯇꯥꯏꯝ ꯄꯥꯁ ꯇꯧꯔꯦ ꯍꯥꯏꯔꯒ, ꯃꯗꯨꯗ ꯑꯃꯨꯛ ꯁ꯭ꯄꯤꯀꯔ ꯀꯥꯛꯁꯦ ꯀꯧꯔꯦ ꯍꯥꯏꯔꯒ ꯑꯗꯨꯒꯨꯝꯕ ꯑꯔꯣꯜ ꯑꯊꯨꯞ ꯃꯣꯏꯒꯤ ꯄꯣꯂꯤꯁꯤ ꯄ꯭ꯔꯣꯒ꯭ꯔꯥꯝ ꯃꯌꯥꯝ ꯁꯥꯟꯅꯔꯒ ꯑꯗꯨꯃꯥꯏꯅ ꯑꯦꯁꯦꯝꯕ꯭ꯂꯤꯁꯤꯗ ꯁꯨꯃꯥꯏꯅ CCC ꯍꯥꯏꯅ ꯄꯣꯂꯤꯁꯤ ꯄ꯭ꯔꯣꯒ꯭ꯔꯥꯝ ꯁꯦꯝꯈ꯭ꯔꯦ ꯃꯣꯏꯅ ꯑꯔꯣꯜ ꯑꯊꯨꯞ꯫ ꯑꯗꯨ ꯁꯦꯝꯂꯔꯒ ꯍꯧꯖꯤꯛ ꯀꯔꯤ ꯇꯧꯔꯦ ꯍꯥꯏ ꯀꯥꯟꯗ ꯑꯦꯁꯦꯝꯕ꯭ꯂꯤꯁꯤ ꯍꯌꯦꯡꯇ ꯉꯥꯏꯔꯀꯥꯟꯗ ꯇꯥꯡ 9ꯗ ꯉꯁꯥꯏꯒꯤ ꯀꯩꯅꯣꯁꯤ ꯑꯩꯈꯣꯏꯒꯤ ꯁꯝꯕꯤꯠ ꯄꯥꯇ꯭ꯔꯁꯦ ꯊꯥꯔꯛꯂꯔꯒ ꯑꯗꯨꯒ ꯆꯤꯐ ꯃꯤꯅꯤꯁꯇꯔꯒ ꯗꯤꯜꯂꯤꯗꯒꯤ ꯂꯥꯛꯃꯤꯟꯅꯔꯒ ꯑꯗꯨꯒꯨꯝꯕ ꯒꯣꯚꯔꯅꯔꯗ ꯔꯤꯖꯥꯏꯅꯦꯁꯟ ꯆꯦ ꯄꯤꯍꯟꯕ, ꯑꯗꯨꯒꯨꯝꯕ ꯄꯣꯂꯤꯁꯤ ꯄ꯭ꯔꯣꯒ꯭ꯔꯥꯝꯁꯦ ꯑꯔꯣꯜ ꯑꯊꯨꯞꯁꯦ, ꯑꯗꯨꯒꯨꯝꯕ ꯚꯥꯔꯠ ꯁꯔꯀꯥꯔꯒꯤ ꯑꯗꯨꯒꯨꯝꯕ ꯅꯔꯦꯟꯗ꯭ꯔ ꯃꯣꯗꯤ, ꯑꯃꯤꯠ ꯁꯥꯍꯒꯤ ꯑꯆꯧꯕ ꯄꯣꯂꯤꯁꯤ ꯄ꯭ꯔꯣꯒ꯭ꯔꯥꯝ ꯑꯃ ꯌꯥꯎꯔꯦ ꯍꯥꯏꯕꯁꯤ ꯑꯩꯈꯣꯏꯅ ꯎꯔꯦꯕ꯫ ꯊꯧꯑꯣꯡꯁꯤꯅ ꯎꯠꯆꯩꯌꯦꯕ꯫ ꯃꯔꯝ ꯑꯗꯨꯅ ꯔꯤꯖꯥꯏꯅꯦꯁꯟ ꯇꯧꯔꯦ꯫ ꯔꯤꯖꯥꯏꯅꯦꯁꯟ ꯇꯧꯔꯗꯤ, ꯆꯤꯐ ꯃꯤꯅꯤꯁꯇꯔ ꯔꯤꯖꯥꯏꯟ ꯇꯧꯔꯗꯤ ꯃꯦꯖꯣꯔꯤꯇꯤ ꯂꯩꯕ ꯄꯥꯔꯇꯤꯅꯦ꯫ ꯃꯦꯖꯣꯔꯤꯇꯤ ꯂꯩꯕ ꯄꯥꯔꯇꯤꯅ ꯆꯤꯐ ꯃꯤꯅꯤꯁꯇꯔ ꯁꯤꯜꯂꯒ ꯆꯤꯐ ꯃꯤꯅꯤꯁꯇꯔ ꯑꯃ ꯍꯥꯞꯄ ꯍꯥꯏꯕꯁꯤ ꯃꯣꯏ ꯄꯥꯔꯇꯤꯒꯤ ꯃꯊꯧꯅꯦ꯫ ꯃꯗꯨꯗ ꯄꯥꯔꯇꯤꯁꯤ BJP, ꯏꯐꯣꯡ ꯐꯣꯡꯅ BJPꯁꯤ ꯁꯦꯟꯇꯔꯗ BJPꯅ ꯁꯥꯁꯣꯟꯅꯦ, ꯃꯅꯤꯄꯨꯔꯗ BJP ꯁꯥꯁꯣꯟꯅꯦ, ꯃꯦꯖꯣꯔꯤꯇꯤꯅꯦ ꯃꯣꯏꯅ ꯂꯩꯔꯤꯁꯦ꯫ ꯃꯦꯖꯣꯔꯤꯇꯤ ꯂꯩꯕꯁꯤꯗ BJPꯒꯤ ꯑꯗꯨꯒꯨꯝꯕ ꯄꯣꯂꯤꯇꯤꯀꯦꯜ ꯄꯥꯔꯇꯤ, ꯄꯥꯔꯇꯤꯁꯤꯒꯤ ꯄ꯭ꯔꯁꯤꯗꯦꯟꯠ ꯁꯦꯀ꯭ꯔꯦꯇꯔꯤ ꯃꯌꯥꯝ ꯂꯩꯔꯤꯕꯅꯦꯕ꯫ ꯃꯁꯤꯒꯤ ꯑꯗꯨꯒꯨꯝꯕ ꯍꯥꯌꯔ ꯑꯣꯊꯣꯔꯤꯇꯤꯅ ꯑꯗꯨꯒꯨꯝꯕ ꯍꯥꯏ, ꯃꯣꯏꯒꯤ, ꯀꯔꯤ ꯍꯥꯏꯅꯤ, ꯃꯣꯏꯒꯤ ꯑꯣꯊꯣꯔꯤꯇꯤ, ꯍꯥꯏ ꯑꯣꯊꯣꯔꯤꯇꯤꯅ ꯂꯥꯛꯑꯒ, ꯄ꯭ꯔꯁꯤꯗꯦꯟꯠ ꯁꯦꯀ꯭ꯔꯦꯇꯔꯤꯁꯤꯡꯅ ꯂꯥꯛꯑꯒ, ꯄ꯭ꯔꯁꯤꯗꯦꯟꯠꯁꯤꯡꯅ ꯄꯣꯂꯤꯁꯤ ꯄ꯭ꯔꯣꯒ꯭ꯔꯥꯝꯁꯤ ꯌꯥꯠꯀꯗꯕꯅꯦꯕ꯫ ꯁꯔꯀꯥꯔ ꯑꯃꯒꯤ ꯇꯧꯐꯝ ꯊꯣꯛꯄ ꯃꯊꯧꯁꯤ ꯁꯤꯁꯤ, ꯆꯤꯐ ꯃꯤꯅꯤꯁꯇꯔ ꯑꯃ ꯁꯤꯜꯂꯗꯤ, ꯆꯤꯐ ꯃꯤꯅꯤꯁꯇꯔ ꯑꯃ ꯔꯤꯖꯥꯏꯟ ꯇꯧꯔꯗꯤ, ꯆꯤꯐ ꯃꯤꯅꯤꯁꯇꯔ ꯑꯣꯏꯅꯕ ꯑꯃ, ꯂꯤꯗꯔ ꯑꯃ ꯈꯟꯕ ꯍꯥꯏꯁꯤ ꯃꯣꯏ ꯃꯊꯧꯅꯦꯕ꯫ ꯃꯗꯨꯃꯥꯏꯅ ꯃꯇꯝꯁꯤ ꯄꯪꯂꯧꯗ ꯂꯧꯕ꯫ ꯇꯥꯡ 9ꯗ ꯔꯤꯖꯥꯏꯟ ꯇꯧꯍꯜꯂꯦ, ꯇꯥꯡ 10ꯗ ꯑꯦꯁꯦꯝꯕ꯭ꯂꯤ ꯌꯩꯊꯣꯛꯂꯦ꯫ ꯑꯗꯒꯤꯗꯤ ꯑꯃꯨꯛ ꯇꯥꯡ 9ꯗ ꯔꯤꯖꯥꯏꯟ ꯇꯧꯗꯨꯅ ꯇꯥꯡ 13ꯗ ꯀꯔꯥꯏ ꯀꯔꯥꯏꯅꯣ ꯏꯝꯐꯥꯜꯒꯤ ꯍꯣꯇꯦꯜꯗ ꯑꯗꯨꯒꯨꯝꯕ ꯁꯝꯕꯤꯠ ꯄꯥꯇ꯭ꯔꯅ ꯃꯇꯝ ꯂꯦꯜꯂꯒ MLA ꯑꯃꯒ, ꯑꯗꯨꯒ ꯁ꯭ꯄꯤꯀꯔꯒ, ꯑꯗꯨꯒ ꯆꯤꯐ ꯃꯤꯅꯤꯁꯇꯔꯒ, ꯑꯗꯨꯒ ꯃꯤꯅꯤꯁꯇꯔ, ꯑꯗꯨꯒ ꯃꯤꯍꯨꯠꯁꯤꯡꯁꯤꯒ, MLAꯁꯤꯡꯁꯤꯒ ꯎꯅꯕ ꯁꯥꯔꯒ ꯃꯇꯝ ꯂꯧꯔꯦ ꯍꯥꯏꯔꯒ ꯇꯥꯡ 13ꯗ PR ꯊꯝꯂꯦ꯫ ꯑꯗꯨꯒ ꯁꯝꯕꯤꯠ ꯄꯥꯇ꯭ꯔꯅ ꯃꯌꯨꯝꯗ ꯆꯠꯈ꯭ꯔꯒ ꯇꯨꯝꯅ ꯂꯩꯔꯦ꯫ ꯑꯁꯨꯃꯥꯏꯅ ꯇꯧꯔꯒ ꯁꯨꯃꯥꯏꯅ ꯃꯇꯝꯁꯤ ꯗꯤꯜ ꯂꯦꯜꯂꯦꯕ꯫ ꯄꯣꯂꯤꯁꯤ ꯄ꯭ꯔꯣꯒ꯭ꯔꯥꯝꯁꯤ ꯁꯔꯀꯥꯔ ꯁꯦꯝꯉꯥꯏ ꯊꯕꯛꯁꯤ ꯇꯧꯗꯦꯕ꯫ ꯑꯗꯨꯅ ꯑꯃꯨꯛ ꯂꯥꯟ ꯃꯇꯝꯁꯤꯗ ꯀꯔꯤ ꯇꯧꯋꯦ ꯍꯥꯏ ꯀꯥꯟꯗ ꯑꯩꯈꯣꯏ ꯎꯔꯦ, ꯄ꯭ꯔꯥꯏꯝ ꯃꯤꯅꯤꯁꯇꯔꯅ, ꯅꯔꯦꯟꯗ꯭ꯔ ꯃꯣꯗꯤꯅ, ꯑꯗꯒꯤ ꯑꯃꯤꯠ ꯁꯥꯍꯅ ꯑꯩꯈꯣꯏ ꯂꯥꯟꯁꯦ ꯍꯧꯔꯛꯄ ꯃꯇꯝꯗ ꯁꯦꯟꯇ꯭ꯔꯦꯜ ꯐꯣꯔꯁ ꯃꯌꯥꯝ ꯑꯃ ꯊꯥꯖꯤꯜꯂꯛꯇ꯭ꯔꯣ? ꯁꯦꯟꯇ꯭ꯔꯦꯜ ꯐꯣꯔꯁ, ꯁ꯭ꯇꯦꯠ ꯐꯣꯔꯁ ꯅꯠꯇꯕ ꯁꯦꯟꯇ꯭ꯔꯦꯜ ꯐꯣꯔꯁ ꯃꯌꯥꯝ ꯄꯩꯁꯜꯂꯒ ꯃꯁꯤꯗ ꯃꯣꯏꯅ ꯑꯔꯣꯟꯕ ꯄꯣꯂꯤꯁꯤ ꯑꯃ ꯇꯧꯋꯦꯕ꯫ ꯃꯗꯨꯃꯥꯏꯅ ꯆꯥꯏꯊꯣꯛꯇꯅ ꯑꯥꯔꯃꯤ ꯃꯌꯥꯝꯁꯦ, ꯁꯦꯟꯇ꯭ꯔꯦꯜ ꯐꯣꯔꯁ ꯃꯌꯥꯝꯁꯦ ꯆꯥꯏꯊꯣꯛꯇꯅ ꯂꯩꯔꯒ ꯍꯧꯖꯤꯛꯇꯤ ꯑꯗꯨꯒꯨꯝꯕ ꯆꯤꯐ ꯃꯤꯅꯤꯁꯇꯔ, ꯑꯗꯨꯃꯥꯏꯅ ꯆꯤꯐ ꯃꯤꯅꯤꯁꯇꯔꯒꯤ ꯑꯁꯤꯒꯨꯝꯕ ꯅꯣꯡꯃꯇ ꯉꯥꯏꯔꯕ ꯑꯦꯁꯦꯝꯕ꯭ꯂꯤꯁꯦ ꯑꯁꯤ ꯃꯃꯥꯡꯒꯤ ꯇꯥꯡ 9ꯁꯤꯗ ꯔꯤꯖꯥꯏꯟ ꯇꯧꯍꯜꯂꯒ ꯑꯗꯨꯃꯥꯏꯅ ꯇꯥꯡ 13ꯗꯤ PR ꯗꯣꯛ ꯊꯝꯂꯦ꯫ ꯑꯁꯤ ꯑꯔꯣꯟꯕ ꯄꯣꯂꯤꯁꯤ ꯑꯃ ꯌꯥꯎꯔꯤꯑꯕ ꯑꯩꯈꯣꯏꯒꯤ ꯃꯩꯇꯩ ꯐꯨꯔꯨꯞꯁꯤ ꯃꯨꯊꯠꯅꯕ꯫ ꯑꯗꯨꯅꯗꯤ ꯑꯥꯔꯃꯤ, ꯁꯦꯟꯇ꯭ꯔꯦꯜ ꯐꯣꯔꯁꯅ ꯄꯥꯛ ꯁꯟꯅ ꯂꯥꯡꯒꯣꯏ ꯆꯟꯈ꯭ꯔꯕꯅꯤꯅ ꯃꯁꯤꯗ ꯑꯃꯨꯛ PR ꯊꯝꯂꯒ ꯃꯁꯤꯗ ꯃꯣꯏꯅ ꯇꯧꯅꯤꯡ ꯇꯧꯅꯤꯡꯕ ꯊꯕꯛ ꯇꯧꯔꯦ꯫ ꯍꯧꯖꯤꯛ ꯑꯃꯨꯛ ꯅꯍꯥꯁꯤꯡꯅ ꯄꯥꯏꯔꯨꯕ ꯈꯨꯠꯂꯥꯏꯁꯤꯡ ꯑꯃꯨꯛ ꯁꯦꯂꯦꯟꯗꯔ ꯇꯧꯕ, ꯑꯗꯨ ꯇꯧꯕ, ꯑꯗꯥ ꯇꯧꯕ ꯍꯥꯏꯗꯅ ꯑꯗꯨꯃꯥꯏꯅ ꯊꯣꯛꯍꯟꯅꯤꯡꯗꯕ ꯊꯧꯗꯣꯛ ꯃꯌꯥꯝ ꯊꯣꯛꯇꯅ, ꯑꯗꯨꯗꯒꯤꯗꯤ ꯍꯧꯖꯤꯛ ꯑꯩꯈꯣꯏꯁꯤ ꯃꯩꯇꯩ ꯐꯨꯔꯨꯞ ꯑꯩꯈꯣꯏꯁꯤ ꯄꯨꯈ꯭ꯔꯤ ꯃꯅꯨꯡꯗ ꯂꯩꯕ ꯉꯥꯒ ꯆꯞ ꯃꯥꯟꯅꯅ ꯑꯩꯈꯣꯏꯁꯤ ꯉꯥꯌꯣꯛ ꯆꯐꯨꯗ, ꯆꯐꯨ ꯃꯅꯨꯡꯗ ꯂꯩꯕ ꯉꯥꯒ ꯆꯞ ꯃꯥꯟꯅꯅ ꯑꯩꯈꯣꯏ ꯆꯐꯨꯒꯤ ꯃꯄꯥꯟꯗ ꯆꯣꯡꯈꯠꯄ ꯉꯝꯗꯕꯗꯧꯅ ꯃꯅꯤꯄꯨꯔꯁꯤ ꯑꯩꯈꯣꯏꯒꯤ ꯆꯤꯡꯗ, ꯑꯗꯒꯤ ꯁꯦꯄꯔꯦꯠ ꯑꯦꯗꯃꯤꯅꯤꯁꯇ꯭ꯔꯦꯁꯟ ꯀꯩꯅꯣ ꯄꯜꯂꯨꯞꯁꯨ ꯁꯥꯎꯔꯛꯑꯦ꯫ ꯆꯤꯡꯗ ꯇꯝꯒꯤ ꯃꯤꯅ ꯆꯤꯡꯗ ꯀꯥꯕ ꯉꯝꯗꯦ, ꯆꯤꯡꯒꯤ ꯃꯤꯅ ꯇꯝꯗ ꯀꯨꯝꯂꯛꯄ ꯉꯝꯗ꯭ꯔꯦ꯫ ꯁꯨꯃꯥꯏꯅ ꯇꯣꯉꯥꯟ ꯇꯣꯉꯥꯟꯕ ꯁꯥꯁꯣꯟ ꯂꯩꯕ ꯑꯁꯤ ꯍꯧꯖꯤꯛ PR ꯃꯇꯝꯗꯁꯨ ꯍꯧꯖꯤꯛ ꯀꯅꯥꯅ ꯀꯅꯥꯅ ꯀꯗꯥꯏꯗ ꯆꯠꯄ ꯉꯝꯃꯦ? ꯉꯝꯗꯦ꯫ ꯍꯧꯖꯤꯛ ꯑꯃꯨꯛ ꯉꯁꯤ ꯃꯥꯔꯆꯀꯤ ꯇꯥꯡ 8ꯗ ꯑꯗꯨꯒꯨꯝꯕ ꯑꯩꯈꯣꯏꯒꯤ ꯁꯤꯒꯨꯝꯕ ꯁ꯭ꯇꯦꯠꯀꯤ ꯃꯦꯖꯣꯔ ꯔꯣꯗꯁꯤꯡꯁꯤꯗ, ꯁ꯭ꯇꯦꯠ ꯀꯩꯅꯣꯁꯦ, ꯃꯦꯖꯣꯔ ꯔꯣꯗꯁꯤꯗ ꯑꯩꯈꯣꯏ ꯒꯥꯔꯤ ꯊꯥꯒꯅꯤ ꯍꯥꯏꯔꯦ, ꯒꯥꯔꯤ ꯊꯥꯅꯤ, ꯄꯦꯁꯦꯟꯖꯔꯁꯤꯡ ꯁꯥꯔꯚꯤꯁ ꯍꯧꯅꯤ ꯍꯥꯏꯔꯦ꯫ ꯁꯤ ꯃꯃꯥꯡꯗꯁꯨ ꯆꯤꯐ ꯃꯤꯅꯤꯁꯇꯔ ꯄꯥꯜꯂꯤꯉꯩ, ꯁꯔꯀꯥꯔ ꯄꯥꯜꯂꯤꯉꯩꯗꯁꯨ ꯍꯥꯏꯌꯦꯕ꯫ ꯑꯗꯨ ꯇꯣꯡꯗꯨ ꯃꯤꯁꯤ ꯀꯅꯥꯅꯣ? ꯇꯣꯡꯗꯨ ꯃꯤꯅ ꯌꯥꯎꯗꯅ ꯒꯥꯔꯤ ꯆꯠꯂꯒ ꯀꯩꯗꯧꯗꯣꯏꯅꯣ? ꯑꯗꯒꯤ ꯑꯃꯨꯛ ꯆꯤꯡꯗꯒꯤ ꯃꯤꯅ ꯑꯃꯨꯛ ꯍꯥꯏꯔꯤ ꯀꯥꯔꯛꯄ ꯌꯥꯔꯣꯏ ꯍꯥꯏꯔꯦ ꯒꯥꯔꯤ꯫ ꯑꯁꯨꯃꯥꯏꯅ ꯇꯧꯔꯤꯕ ꯁꯤꯒꯨꯝꯕ ꯋꯥꯔꯣꯏꯁꯤꯟ ꯑꯃ ꯄꯨꯔꯛꯄ ꯉꯝꯗꯕ, ꯑꯗꯨꯒ ꯁꯣꯝꯗ ꯀꯥꯡꯂꯨꯞ ꯃꯁꯦꯟꯒꯤ ꯑꯁꯤꯒꯨꯝꯕ ꯂꯥꯟꯁꯤꯗ ꯑꯩꯈꯣꯏ ꯃꯁꯤ ꯇꯪ ꯇꯥꯕ ꯁꯣꯂꯨꯁꯟ ꯑꯃ ꯄꯨꯔꯛꯄ ꯉꯝꯗꯕꯁꯤ ꯌꯥꯝꯅ ꯂꯥꯏꯕꯛ ꯊꯤꯕꯅꯤ꯫ ꯈ꯭ꯋꯥꯏꯗꯒꯤ ꯃꯔꯨ ꯑꯣꯏꯔꯤꯁꯤ PRꯁꯤ ꯑꯩꯈꯣꯏꯅ ꯍꯪꯅꯤꯡꯂꯤꯕ ꯋꯥꯐꯝꯗꯤ MLA ꯃꯌꯥꯝꯁꯦ, MLA ꯃꯌꯥꯝꯁꯤꯅ PRꯁꯤ ꯊꯝꯂꯤꯕꯁꯤ, PR ꯂꯧꯊꯣꯛꯄ ꯉꯝꯗꯕꯁꯤ ꯃꯔꯝ ꯀꯩꯅꯣ? ꯒꯣꯔꯃꯦꯟ ꯁꯦꯝꯕ ꯉꯝꯗꯕꯒꯤ ꯃꯔꯝ ꯀꯩꯅꯣ? ꯑꯗꯨꯅꯗꯤ ꯃꯁꯤꯗ ꯃꯦꯖꯣꯔꯤꯇꯤ ꯂꯩꯔꯤꯕ BJPꯒꯤ MLA ꯃꯌꯥꯝꯁꯤꯅ ꯗꯥꯏꯇ ꯂꯧꯒꯗꯕꯅꯤ꯫ ꯑꯗꯨꯅ BJPꯒꯤ MLA ꯃꯌꯥꯝꯁꯤ ꯄ꯭ꯔꯖꯥ ꯃꯌꯥꯝꯅ ꯃꯣꯏꯕꯨ ꯕ꯭ꯂꯦꯛ ꯂꯤꯁꯇ ꯊꯝꯗꯨꯅ ꯑꯗꯨꯒꯨꯝꯕ ꯑꯃꯨꯛ ꯍꯟꯅ ꯃꯣꯏꯁꯦ ꯚꯣꯠ ꯂꯦꯞꯄ ꯌꯥꯗꯕꯒꯤ ꯑꯗꯨꯒꯨꯝꯕ ꯇꯥꯏꯃꯤꯡꯗꯨ ꯌꯥꯝꯅ ꯗꯔꯀꯥꯔ ꯑꯣꯏꯔꯦ꯫ ꯃꯔꯝ ꯑꯗꯨꯅ ꯗꯥꯏꯇ ꯄꯨꯝꯅꯃꯛꯁꯦ BJPꯒꯤ MLA ꯃꯌꯥꯝꯅ ꯗꯥꯏꯇ ꯂꯧꯒꯗꯕꯅꯤ꯫ ꯂꯣꯏꯅꯅ ꯂꯩꯔꯤꯕ BJPꯒꯤ ꯄꯣꯂꯤꯇꯤꯀꯦꯜ ꯄꯥꯔꯇꯤ ꯑꯁꯤ ꯃꯅꯤꯄꯨꯔꯗ ꯂꯩꯐꯝ ꯊꯣꯛꯄ꯭ꯔꯥ ꯊꯣꯛꯇꯕ꯭ꯔꯥ, ꯑꯗꯒꯤ ꯄꯥꯔꯇꯤ ꯑꯁꯤꯅ ꯂꯧꯒꯗꯕ ꯊꯧꯗꯥꯡ ꯂꯧꯗ꯭ꯔꯕꯅꯤꯅ ꯃꯁꯤꯗ ꯂꯩꯔꯤꯕ ꯄ꯭ꯔꯁꯤꯗꯦꯟ, ꯂꯩꯔꯤꯕ ꯁꯦꯀ꯭ꯔꯦꯇꯔꯤꯁꯤꯡ, BJPꯒꯤ ꯄꯥꯔꯇꯤꯁꯤꯡ, ꯃꯁꯤ ꯃꯣꯏꯅ ꯗꯥꯏꯇ ꯂꯧꯒꯗꯕ ꯄꯣꯠꯁꯤ ꯂꯧꯔꯛꯇ꯭ꯔꯕ ꯑꯁꯤꯗ ꯄ꯭ꯔꯖꯥ ꯃꯤꯌꯥꯝꯅ ꯃꯁꯤꯗ ꯑꯩꯈꯣꯏ ꯈꯟꯅꯕ ꯌꯥꯝꯅ ꯃꯊꯧ ꯇꯥꯏ꯫ ꯃꯔꯝ ꯑꯗꯨꯅ ꯋꯥꯔꯕ ꯄ꯭ꯔꯖꯥ ꯃꯤꯌꯥꯝ, ꯀꯣꯚꯤꯗꯀꯤ ꯁꯥꯡꯂꯕ ꯃꯇꯝ ꯑꯋꯥꯕ ꯀꯌꯥ ꯂꯩꯔꯦ, ꯑꯗꯒꯤ ꯃꯣꯏ ꯁꯨꯃꯥꯏꯅ ꯂꯥꯟꯗ ꯑꯋꯥꯕ ꯀꯌꯥ ꯂꯩꯔꯦ, ꯂꯥꯟꯗꯒꯤ ꯑꯃꯨꯛ ꯍꯧꯖꯤꯛ ꯑꯃꯨꯛ PRꯒꯤ ꯑꯋꯥꯕ ꯆꯩꯊꯦꯡ ꯍꯧꯖꯤꯛ ꯄꯨꯝꯆꯥꯏ ꯆꯥꯏꯔꯦ, ꯈꯨꯟ ꯉꯥꯛꯄ ꯃꯌꯥꯝ ꯇꯨꯝꯐꯝ ꯆꯥꯐꯝ ꯈꯪꯗ꯭ꯔꯦ꯫ ꯁꯤꯒꯨꯝꯕ ꯑꯋꯥ ꯑꯅꯥ ꯃꯌꯥꯝꯁꯦ ꯄ꯭ꯔꯖꯥ ꯃꯌꯥꯝ, ꯉꯁꯥꯏꯒꯤ ꯄ꯭ꯔꯖꯥꯒꯤ ꯁꯦꯕꯥ ꯇꯧꯅꯤ ꯍꯥꯏꯅ ꯚꯣꯠ ꯂꯦꯞꯄꯤꯈꯤꯕ ꯏꯆꯤꯟ ꯏꯅꯥꯎ ꯃꯌꯥꯝꯗꯣ, ꯉꯁꯥꯏꯒꯤ MLA ꯃꯌꯥꯝꯗꯣ, ꯃꯁꯤ ꯅꯣꯏꯅ ꯚꯣꯠ ꯂꯦꯞꯂꯤꯕꯁꯤ PR ꯊꯝꯅꯕꯒꯤꯗꯃꯛꯇ ꯚꯣꯠ ꯂꯦꯞꯂꯤꯕ ꯍꯥꯏꯕꯁꯦ ꯇꯣꯇꯣꯝ ꯁꯔꯥ ꯅꯣꯡꯁꯥꯕ ꯑꯩꯒꯤ ꯑꯗꯨꯒꯨꯝꯕ ꯑꯄꯤꯟꯅꯤ꯫ ꯅꯣꯏꯅ ꯚꯣꯠ ꯂꯦꯞꯂꯤꯕꯁꯤ PR ꯊꯝꯅꯕ ꯚꯣꯠ ꯂꯦꯞꯄ꯭ꯔꯥ? ꯁꯔꯀꯥꯔ ꯁꯦꯝꯅꯅꯕ ꯚꯣꯠ ꯂꯦꯞꯄ꯭ꯔꯥ? ꯃꯁꯤ ꯅꯣꯏ ꯍꯧꯖꯤꯛ ꯄ꯭ꯔꯖꯥ ꯃꯤꯌꯥꯝꯅ ꯃꯁꯤꯗ PRꯁꯤ ꯅꯣꯏꯅ ꯊꯝꯕꯅꯦ ꯍꯥꯏꯕꯁꯦ, ꯅꯣꯏꯅ ꯁꯔꯀꯥꯔ ꯁꯦꯝꯕ ꯉꯝꯗꯕꯁꯦ, ꯃꯁꯤꯗꯤ ꯅꯣꯏꯁꯤ ꯃꯃꯤꯡ ꯐꯥꯎꯕ ꯄꯟꯕ ꯌꯥꯗ꯭ꯔꯕ ꯃꯇꯝꯅꯦ ꯍꯥꯏꯕꯁꯤ ꯋꯥꯐꯝꯁꯤ ꯊꯝꯂꯤ꯫